1948ꯇ ꯏꯂꯦꯛꯁꯟ ꯇꯧꯕ, ꯃꯔꯖꯔꯒꯤ ꯃꯃꯥꯡꯗ ꯑꯩꯈꯣꯏꯒꯤ ꯏꯂꯦꯛꯇꯣꯔꯦꯜ ꯔꯣꯜ ꯑꯃꯁꯨ ꯂꯩꯔꯝꯃꯦ ꯍꯥꯏꯕꯁꯦ, ꯃꯁꯤ ꯑꯩꯈꯣꯏ ꯃꯌꯥꯝ ꯌꯥꯃꯤꯟꯅꯕ ꯑꯃ ꯆꯪꯉꯦꯕ꯫ ꯍꯣꯏ꯫ ꯁ꯭ꯋꯥꯏ ꯖꯒꯥꯁꯤꯗ 1948ꯀꯤ ꯏꯂꯦꯛꯇꯣꯔꯦꯜ ꯔꯣꯜ, 1948ꯀꯤ ꯏꯂꯦꯛꯁꯟꯁꯤꯗ ꯃꯤ 53 ꯚꯣꯠ ꯀꯥꯈꯤꯕꯁꯦ, ꯃꯁꯤ ꯑꯦꯛꯁꯦꯞ ꯇꯧꯗꯕ ꯃꯃꯤ ꯑꯃ ꯇꯥꯏ ꯍꯥꯏꯇꯥꯔꯦ꯫ ꯀꯣꯡꯒ꯭ꯔꯦꯁꯅ ꯍꯥꯏꯕ ꯅꯠꯇꯦꯀꯣ, ꯑꯣꯅꯔꯦꯕꯜ ꯑꯃꯅ ꯍꯥꯏ, ꯑꯣꯅꯔꯦꯕꯜ MP ꯑꯗꯨꯝ ꯍꯥꯏꯔꯒꯦꯀꯣ, ꯃꯥꯅ ꯇꯧꯕꯗ ꯃꯃꯤ ꯇꯥꯏ ꯍꯥꯏꯇꯥꯔꯦ꯫ ꯁꯤꯒꯤ ꯃꯇꯥꯡꯁꯤꯅ ꯀꯩ ꯂꯥꯛꯀꯦ ꯀꯥꯟꯗ, 14 CSOꯅ ꯄꯨꯊꯖꯔꯛꯄ, 14 CSOꯒꯤ ꯂꯩꯔꯤꯕ ꯑꯣꯔꯒꯅꯥꯏꯖꯦꯁꯟꯁꯤꯒꯤ ꯃꯅꯨꯡꯗ ꯂꯩꯕ ꯃꯌꯥꯝꯁꯦ, ꯁꯤꯅ ꯄꯨꯊꯖꯔꯛꯄ ILPꯒꯤ ꯏꯍꯧꯗꯒꯤ ꯍꯧꯔꯒ ꯉꯁꯤꯒꯤ NRCꯒꯤ ꯗꯤꯃꯥꯟꯁꯤꯗ ꯑꯩꯈꯣꯏꯅ ꯍꯥꯏꯖꯔꯤꯕ ꯄꯣꯠꯁꯤ ꯉꯁꯥꯏꯒꯤ ꯃꯤꯌꯥꯝꯒꯤ ꯑꯄꯥꯝꯕꯁꯤꯒ ꯄꯟꯕꯤꯔꯛꯏꯕ ꯃꯌꯥꯝꯗꯨꯒ ꯊꯌꯥꯏꯅꯩꯌꯦꯕ꯫ ꯁꯤꯒꯤ ꯊꯌꯥꯏꯅꯕꯁꯤ ꯀ꯭ꯂꯦꯔꯤꯐꯤꯀꯦꯁꯟ ꯑꯃ ꯃꯤꯌꯥꯝꯗ ꯇꯧꯕꯒꯤ ꯃꯍꯨꯠꯇ ꯄꯔꯁꯅꯦꯜ ꯑꯦꯇꯦꯛ ꯑꯣꯏꯅ ꯇꯧꯔꯒ ꯅꯠꯇ꯭ꯔꯒ ꯑꯩꯈꯣꯏꯒꯤ ꯑꯔꯥꯟꯕ ꯑꯝꯇ ꯍꯥꯏꯈꯤꯕ ꯂꯩꯇꯦ꯫ ꯑꯩꯈꯣꯏꯗꯤ ꯑꯁꯦꯡꯕꯩꯗꯤ ꯀꯣꯡꯒ꯭ꯔꯦꯁ ꯄꯥꯔꯇꯤꯅ ꯉꯔꯥꯡ ꯄ꯭ꯔꯦꯁ ꯃꯤꯠ ꯇꯧꯕꯤꯔꯛꯄꯗꯨꯗꯗꯤ ꯄꯥꯔꯇꯤꯒꯤ ꯂꯦꯚꯦꯜꯗ ꯇꯧꯔꯛꯄꯗ ꯑꯩꯗꯤ ꯈꯨꯝꯃꯔꯣꯏꯅ ꯈꯟꯖꯔꯕꯅꯦ꯫ ꯌꯥꯝ ꯁꯦꯡꯅ ꯍꯥꯏꯕ, ꯃꯔꯝꯗꯤ ꯃꯗꯨ ꯄꯥꯔꯇꯤꯒꯤ ꯃꯃꯥꯡꯗ ꯄꯥꯔꯇꯤꯅ ꯇꯧꯕꯤꯔꯝꯕ, ꯀꯣꯡꯒ꯭ꯔꯦꯁꯅ ꯆꯍꯤ 15 ꯄꯥꯜꯂꯛꯄꯗ ꯃꯣꯏꯅ ꯇꯧꯕꯤꯔꯝꯕ ꯑꯐꯕ ꯃꯌꯥꯝꯗꯣ ꯑꯩꯈꯣꯏꯁꯨ ꯀꯥꯎꯕ ꯌꯥꯗꯦ, ꯑꯦꯁ ꯑꯦ CSO ꯑꯣꯏꯅ꯫ ꯑꯗꯥꯏ ꯐꯥꯎꯗꯤ ꯑꯩꯈꯣꯏ ꯑꯦꯛꯁꯦꯞ ꯇꯧꯋꯦꯕ꯫ ꯑꯗꯨꯕꯨ ꯄꯔꯁꯅꯦꯜ ꯑꯣꯏꯅ ꯆꯠꯊꯔꯛꯄ, ꯑꯩꯈꯣꯏꯅ ꯍꯥꯏꯈꯤꯕꯗ ꯃꯤ ꯃꯃꯤꯡꯒ ꯄꯜꯂꯒ ꯇꯧꯔꯛꯄ, ꯑꯗꯩ ꯑꯣꯅꯔꯦꯕꯜ MPꯗ ꯑꯩꯈꯣꯏꯅ ꯃꯃꯤꯡ ꯄꯟꯕꯗ ꯇꯣꯉꯥꯟꯕ ꯑꯃꯅꯤ, ꯃꯥꯅ ꯃꯤꯌꯥꯝꯒꯤ ꯂꯤꯗꯔꯅꯦꯕꯀꯣ꯫ ꯑꯗꯨꯕꯨ CSO ꯑꯃꯅ, CSO ꯑꯁꯤꯅ 2001, ꯁꯝꯅ ꯍꯥꯏꯔꯕꯗ ꯑꯣꯖꯥꯅ ꯚꯣꯠ ꯂꯦꯞꯄꯒꯤ ꯃꯪꯂꯥꯟ ꯐꯥꯎ ꯂꯩꯇ꯭ꯔꯤꯉꯩ ꯃꯇꯝꯗꯒꯤ ꯆꯠꯊꯔꯛꯑꯕ ꯏꯍꯧꯁꯤꯗ ꯇꯣꯉꯥꯟꯕ ꯑꯦꯅꯤ ꯖꯒꯥ ꯑꯃꯠꯇꯗ ꯉꯁꯥꯏꯒꯤ ꯒꯝꯚꯤꯔ ꯁꯤꯡꯒꯤ ꯃꯇꯝꯒꯤ ꯃꯤꯁꯦ ꯐꯣꯔꯦꯅꯔꯅꯦ ꯍꯥꯏꯕꯁꯦ ꯀꯅꯥꯝꯇꯅ ꯍꯥꯏꯈꯤꯗꯦ꯫ ꯇꯣꯉꯥꯟ ꯇꯣꯉꯥꯟꯕ ꯁꯣꯁꯥꯏꯇꯤꯒꯤ ꯂꯩꯔꯤꯕ ꯁꯣꯁꯤꯌꯦꯜ ꯃꯤꯗꯤꯌꯥ ꯄ꯭ꯂꯦꯠꯐꯣꯝꯗ ꯉꯁꯥꯏꯒꯤ ꯐꯨꯡꯌꯥꯔꯣꯝꯗ ꯎꯈ꯭ꯔꯨꯜꯗ ꯂꯥꯛꯈꯤꯕ ꯁꯔꯀꯥꯔꯒꯤ ꯊꯥꯏꯅꯒꯤ ꯑꯦꯒ꯭ꯔꯤꯃꯦꯟ ꯑꯃ ꯀꯣ, ꯑꯗꯨꯒꯤ ꯄꯣꯠꯇꯨ ꯃꯌꯥꯝꯅ ꯊꯥꯒꯠꯅꯔꯛꯄꯗꯨꯗꯤ ꯏꯟꯗꯤꯕꯤꯖꯨꯋꯦꯜ ꯇꯧꯅꯕꯅꯤ꯫ ꯑꯣꯔꯒꯅꯥꯏꯖꯦꯁꯟ ꯂꯦꯚꯦꯜꯗꯗꯤ ꯀꯅꯥꯝꯇꯅ 51ꯒꯤ ꯃꯃꯥꯡꯗ, ꯃꯇꯨꯡꯗ, ꯃꯃꯥꯡꯗ ꯂꯩꯕꯁꯤꯡꯗꯣ ꯐꯣꯔꯦꯅꯔꯅꯦꯅ ꯀꯅꯥꯝꯇꯅ ꯍꯥꯏꯈꯤꯕ ꯂꯩꯇꯦ꯫ 51ꯒꯤ ꯃꯇꯨꯡꯗ ꯍꯥꯏꯅꯕꯅꯤ꯫ ꯁꯤ ꯄꯣꯠꯁꯤꯃ ꯌꯥꯝꯅ, ꯀꯩ ꯍꯥꯏꯅꯤꯀꯣ, ꯔꯤꯁꯔꯆ ꯐꯥꯏꯟꯗꯤꯡꯗꯨꯗ ꯑꯩꯈꯣꯏꯒ ꯃꯣꯏꯒ ꯃꯥꯟꯅꯔꯛꯇ꯭ꯔꯤꯕ꯭ꯔꯥ, ꯀꯩꯅꯣꯃꯗꯤ ꯂꯩꯔꯦꯕ꯫ ꯑꯗꯨꯗ ꯑꯩꯈꯣꯏꯅ ꯍꯥꯏꯔꯛꯑꯀꯥꯟꯗ ꯐꯝꯃꯤꯟꯅꯔ ꯋꯥꯔꯤ ꯁꯥꯎ ꯍꯥꯏꯗꯤ ꯌꯥꯗ꯭ꯔꯥ? ꯁꯨꯝ ꯍꯥꯏꯕꯤꯕꯀꯣ꯫ ꯑꯗꯨꯒ ꯖꯒꯥ ꯑꯃꯗꯅ, ꯄ꯭ꯂꯦꯠꯐꯣꯝ ꯑꯃꯗꯅ ꯍꯦꯛꯇ ꯑꯩꯒꯤ ꯔꯤꯁꯔꯆ ꯐꯥꯏꯟꯗꯤꯡꯗ ꯍꯥꯏꯔꯒ ꯁꯨꯝ ꯆꯠꯊꯔꯛꯄꯁꯦ, ꯁꯤꯒꯤ ꯄꯣꯠꯁꯤꯃ ꯈꯤꯇꯪ ꯑꯩꯈꯣꯏꯗ ꯃꯤꯌꯥꯝꯒꯤ ꯂꯥꯛꯏꯕ ꯁꯥꯡꯅ ꯂꯥꯛꯄ 2001 ꯃꯃꯥꯡ, ꯍꯧꯖꯤꯛꯀꯤ ꯑꯦꯝꯁꯨꯅꯒ ꯄꯜꯂꯤꯕ 1994ꯒꯤ ꯑꯦꯒ꯭ꯔꯤꯃꯦꯟ, V.K. ꯅꯥꯌꯔꯒꯤ ꯃꯇꯝꯗ ꯇꯧꯔꯝꯕ ꯑꯦꯒ꯭ꯔꯤꯃꯦꯟꯗꯨꯗ 1951ꯗꯒꯤ ꯍꯧꯔꯒ ꯃꯤꯁꯦ ꯈꯟꯗꯣꯛꯀꯗꯕꯅꯤ꯫ ꯍꯣꯏ, ꯍꯧꯖꯤꯛꯀꯤ ꯁꯤꯆꯨꯋꯦꯁꯟꯁꯤꯗ ꯄꯣꯂꯤꯇꯤꯀꯦꯂꯤ ꯌꯥꯅꯗꯗꯅ 1951ꯗꯣ ꯇꯣꯉꯥꯟꯕ ꯗꯦꯠ ꯑꯃ ꯑꯣꯟꯊꯣꯛꯑꯒ ꯈꯟꯗꯣꯛꯑꯁꯤ, ꯔꯦꯂꯤꯚꯦꯟ ꯑꯣꯏꯕ ꯑꯃ ꯈꯟꯗꯣꯛꯃꯤꯟꯅꯁꯦ ꯍꯥꯏꯕꯗꯨꯅ ꯃꯤꯌꯥꯝꯒꯤ ꯃꯦꯟꯗꯦꯠ ꯑꯃ ꯌꯥꯅꯕ ꯑꯃ ꯇꯧ ꯇꯥꯔꯦ꯫ ꯑꯗꯨꯕꯨ ꯃꯌꯥꯝꯒꯤ ꯍꯥꯏꯔꯤꯕ ꯄꯣꯠꯇꯨꯗ ꯑꯔꯥꯟꯕꯅꯤ, ꯃꯤ ꯈꯨꯗꯤꯡꯃꯛꯄꯨ ꯐꯣꯔꯦꯅꯔ ꯍꯥꯏꯕ ꯌꯥꯕ ꯅꯠꯇꯦ ꯈꯣꯠꯇꯦꯅ ꯃꯤ ꯂꯣꯏꯅꯃꯛꯇ ꯐꯣꯔꯦꯅꯔ ꯍꯥꯏꯔꯦ ꯍꯥꯏꯕ ꯃꯥꯟꯕꯒꯤ ꯄꯥꯎꯖꯦꯜ ꯑꯃ ꯄꯤꯕꯤꯕꯁꯦ, ꯃꯁꯤ ꯌꯥꯝ ꯂꯥꯜꯂꯦꯅ ꯂꯧꯋꯦ ꯍꯥꯏꯇꯥꯔꯦ꯫ ꯑꯗꯨꯒ ꯑꯣꯅꯔꯦꯕꯜ MPꯒ ꯉꯁꯥꯏꯒꯤ ꯑꯩꯈꯣꯏꯒ ꯍꯥꯏꯇꯥꯔꯦ, ꯏꯟꯗꯤꯕꯤꯖꯨꯋꯦꯜ ꯑꯩꯒꯀꯣ, ꯌꯥꯝꯅ ꯊꯥꯛ ꯃꯥꯟꯅꯕꯔꯣꯝꯗ ꯄꯨꯕꯤꯕꯁꯤꯁꯨ ꯇꯧꯕꯤꯒꯅꯨ꯫ ꯃꯁꯤ ꯑꯩꯈꯣꯏꯗꯤ ꯌꯥꯝ ꯂꯦꯃꯦꯟ ꯏꯟꯗꯤꯕꯤꯖꯨꯋꯦꯜꯅꯦ꯫ ꯉꯁꯥꯏꯒꯤ ꯑꯣꯅꯔꯦꯕꯜ MPꯅ ꯑꯩꯈꯣꯏꯕꯨ ꯌꯥꯝꯅ, ꯑꯩꯈꯣꯏꯅ ꯍꯥꯏꯕꯗ ꯌꯥꯝ ꯂꯨꯝꯅ ꯂꯧꯔꯒ ꯁꯖꯦꯁꯟ ꯑꯣꯏꯅ ꯈꯟꯕꯤꯗꯕ ꯍꯥꯏꯇꯥꯔꯦꯀꯣ꯫ ꯍꯣꯏ, ꯑꯩꯈꯣꯏꯅ ꯈꯔ ꯁꯥꯎꯔ ꯉꯥꯡꯕꯗꯨꯗꯤ ꯃꯍꯥꯛꯅꯁꯨ ꯌꯥꯝ ꯁꯥꯎꯅ ꯁꯥꯎꯅ ꯈꯨꯗꯣꯝꯕꯤꯒ ꯇꯧꯗꯅ ꯌꯥꯝ ꯉꯥꯡꯕ ꯌꯥꯎꯔꯤꯕꯀꯣ꯫ ꯑꯗꯨꯗ ꯑꯩꯈꯣꯏꯅ ꯂꯤꯗꯔ ꯑꯃ ꯑꯣꯏꯕꯒꯤ ꯄ꯭ꯔꯖꯦꯟ ꯇꯧꯍꯟꯅꯤꯡꯗꯕꯁꯨ ꯌꯥꯎꯏ꯫ ꯑꯩꯈꯣꯏꯅꯁꯨ, ꯑꯩꯈꯣꯏꯅ ꯆꯍꯤ ꯀꯌꯥ ꯄꯨꯊꯔꯛꯄ, ꯑꯩꯈꯣꯏꯒꯤ ꯑꯍꯟꯁꯤꯡꯅ ꯄꯨꯊꯔꯝꯕ ꯃꯌꯥꯝꯗꯨꯕꯨ ꯂꯥꯟꯅ ꯄ꯭ꯔꯣꯃꯣꯠ ꯇꯧꯔꯛꯑꯒꯗꯤ ꯑꯩꯈꯣꯏꯅ ꯍꯥꯏꯗꯕ ꯄꯣꯠꯇꯨ ꯍꯥꯏ꯫ 1951ꯒꯤꯗꯨ ꯃꯌꯥꯝꯅ ꯊꯤꯗꯣꯛꯇ꯭ꯔꯤꯕꯅꯦꯕ꯫ 1951ꯒꯤꯁꯤ ꯍꯧꯖꯤꯛꯇꯤ NRC ꯂꯩꯔꯝꯕ ꯈꯣꯠꯄ, ꯑꯗꯒꯤ ꯀꯥꯎꯟꯇꯤꯡ ꯇꯧꯔꯝꯕꯒꯤ, then ꯀꯗꯥꯏꯗ ꯂꯩꯔꯝꯅꯤ, DCꯗ ꯂꯩꯔꯝꯅꯤ, ꯂꯣꯏ ꯄꯨꯊꯣꯛꯅꯔꯦꯗꯅ ꯍꯧꯖꯤꯛꯇꯤ ꯂꯣꯠꯂ ꯂꯩꯔꯝꯕ ꯆꯦꯁꯤꯡꯗꯣꯀꯣ꯫ ꯃꯗꯨ ꯃꯌꯥꯝꯗꯨ ꯌꯦꯡꯕꯤꯔꯀꯥꯟꯗ ꯊꯃꯣꯏꯗꯣ ꯈꯔ ꯐꯥꯊꯕꯤꯔꯒ, ꯑꯩ ꯍꯥꯏꯖꯅꯤꯡꯉꯤꯁꯦꯀꯣ, ꯐꯥꯊꯕꯤꯔꯒ ꯋꯥꯈꯟꯗꯣ ꯈꯟꯊꯔꯒ ꯃꯤꯌꯥꯝꯒ ꯃꯥꯟꯅꯅ ꯃꯤꯌꯥꯝꯒꯤ ꯑꯄꯥꯝꯕꯗꯨꯕꯨ ꯌꯦꯡꯉ ꯆꯠꯄꯤꯕꯒꯤ ꯇꯉꯥꯏꯐꯗꯕ ꯂꯩꯕ꯭ꯔꯥ ꯍꯥꯏꯅ ꯈꯜꯂꯤ꯫ ꯀꯣꯡꯒ꯭ꯔꯦꯁ ꯄꯥꯔꯇꯤꯅ ꯉꯔꯥꯡ ꯍꯥꯏꯕꯤꯔꯛꯄꯗꯨ ꯈꯤꯇꯪꯗꯤ, ꯍꯣꯏ, ꯑꯩꯈꯣꯏꯅ ꯌꯥꯅꯤꯡꯗꯕ ꯌꯥꯎꯔꯒꯁꯨꯀꯣ, ꯑꯩꯈꯣꯏ ꯄꯥꯔꯇꯤ ꯂꯦꯚꯦꯜꯗ ꯍꯥꯏꯔꯛꯄꯗꯨꯗꯤ ꯇꯁꯦꯡꯅ ꯄꯥꯔꯇꯤꯕꯨ ꯑꯣꯅꯔ ꯇꯧꯔꯒ ꯍꯥꯏꯇꯥꯔꯦꯀꯣ, ꯃꯗꯨꯗꯤ ꯑꯩꯈꯣꯏꯅ ꯑꯦꯛꯁꯦꯞ ꯇꯧ ꯇꯥꯔꯦ ꯍꯥꯏꯇꯥꯔꯦ꯫ ꯃꯔꯝꯗꯤ ꯃꯣꯏꯒꯤ ꯑꯐꯕ ꯃꯌꯥꯝ ꯂꯩ, ꯃꯤꯁꯑꯟꯗꯔꯁꯇꯦꯟꯗꯤꯡ ꯂꯩꯕꯗꯨ ꯄꯥꯔꯇꯤꯅꯁꯨ ꯍꯥꯏꯕꯤꯔꯛꯑꯕꯅꯤꯅ ꯃꯗꯨ ꯇꯧ ꯇꯥꯔꯦ꯫ ꯑꯗꯨꯕꯨ ꯏꯟꯗꯤꯕꯤꯖꯨꯋꯦꯜ ꯑꯣꯏꯅ ꯇꯧꯔꯛꯄꯗꯨꯗꯤ ꯇꯁꯦꯡꯅ ꯃꯥꯅ ꯉꯥꯡꯈꯤꯕ ꯃꯌꯥꯝꯗꯨꯒꯤ ꯄꯣꯏꯟ ꯕꯥꯏ ꯄꯣꯏꯟ, ꯄꯦꯔꯥ ꯕꯥꯏ ꯄꯦꯔꯥꯒꯤ ꯑꯥꯔꯊ ꯍꯟꯅꯕ ꯇꯥꯔꯒꯗꯤ ꯃꯗꯨ ꯑꯩꯈꯣꯏꯗꯁꯨ ꯐꯖꯗꯕ ꯂꯥꯛꯀꯗ꯭ꯔꯥ꯫ ꯑꯗꯨꯕꯨ as a leader of the state ꯍꯥꯏꯇꯥꯔꯦ, ꯏꯂꯦꯛꯇꯦꯗ ꯂꯤꯗꯔ ꯑꯣꯐ the ꯁ꯭ꯇꯦꯠꯇꯗꯤ ꯃꯗꯨꯒꯤ ꯊꯥꯛꯇꯨꯗ, ꯀꯩ ꯍꯥꯏꯅꯤꯀꯣ, ꯀꯨꯝꯊꯔꯛꯑꯒ CSO ꯑꯃꯅ ꯆꯦ ꯄꯤꯈꯤꯕꯗꯨꯕꯨ ꯄꯤꯗꯦ ꯍꯥꯏꯕ, ꯑꯗꯒꯤ ꯑꯇꯣꯞꯄ ꯃꯌꯥꯝꯅꯁꯨ ꯄꯤꯔꯝꯕ ꯌꯥꯏꯒ ꯍꯥꯏꯕꯗꯣ, ꯃꯃꯤꯡ ꯄꯜꯂꯨꯕꯒꯗꯣ, ꯃꯃꯤꯡꯒꯗꯣ ꯄꯜꯂꯒ ꯃꯥꯁꯨ ꯁꯨꯡ ꯌꯧꯔꯛꯇꯦꯒ ꯍꯥꯏꯕ, ꯑꯩꯈꯣꯏ ꯃꯔꯛꯇ ꯑꯩꯈꯣꯏꯅ ꯃꯉꯣꯟꯗ ꯑꯦꯄ꯭ꯔꯣꯆ ꯁꯨꯡ ꯇꯧꯗꯕꯒꯤ ꯃꯑꯣꯡꯗ ꯍꯥꯏꯕꯗꯨꯗꯤ, ꯑꯩꯒꯤ ꯂꯅꯥꯏ ꯑꯣꯏꯅ ꯊꯤꯖꯤꯟꯖꯕꯅꯤ ꯍꯥꯏꯕ ꯃꯥꯟꯕ, ꯑꯗꯨꯃꯥꯏꯅ ꯁꯨꯝ ꯆꯠꯊꯔꯛꯄꯗꯨꯗꯤ ꯑꯦꯖ ꯑꯦꯟ ꯏꯂꯦꯛꯇꯦꯗ ꯑꯣꯏꯅ ꯃꯗꯨ ꯇꯧꯕꯤꯒꯅꯨ꯫ ꯑꯄꯤꯜ ꯑꯃꯨꯛꯀꯁꯨ ꯇꯧꯖꯒꯦ꯫ ꯑꯗꯨꯒ ꯉꯁꯥꯏꯒꯤ ꯃꯤꯌꯥꯝꯒꯤ ꯏꯍꯨꯜꯁꯦ ꯈꯪꯉꯒ, ꯃꯤꯌꯥꯝꯁꯤꯅ ꯀꯩꯅꯣꯒꯤ 1994, 1980sꯇꯒꯤ ꯀꯔꯤ ꯄꯥꯝꯃꯒ ꯂꯥꯛꯈꯤ ꯑꯗꯣ ꯈꯟꯕꯤꯔꯀꯥꯟꯗ, ꯄꯥꯝꯃꯤꯕ ꯄꯣꯠꯇꯨ ꯁꯤꯒꯤ ꯗꯣꯀꯨꯃꯦꯟꯁꯦ ꯃꯌꯥꯝ ꯊꯤꯗꯣꯛꯃꯤꯟꯅꯕꯗ ꯐꯪꯗ ꯇꯥꯔꯗꯤ ꯁꯨꯃꯥꯏꯅ ꯇꯧꯕ ꯌꯥꯔꯣꯏꯗ꯭ꯔꯥ ꯍꯥꯏꯅ ꯍꯥꯏꯅꯕꯒꯤ ꯄꯣꯠꯇ ꯆꯠꯇꯕꯤꯗ ꯂꯩꯇ꯭ꯔꯦ꯫ ꯑꯗꯨꯅ ꯁꯤꯅ ꯐꯔꯅꯤꯅ ꯁꯖꯦꯁ ꯇꯧꯕꯗꯣ, ꯃꯤꯌꯥꯝꯅ ꯄꯨꯊꯣꯛꯄꯤꯔꯛꯄ ꯃꯌꯥꯝꯗꯣ ꯀꯔꯤ ꯋꯥꯈꯜꯂꯣꯟ ꯂꯩꯕꯤꯒꯦ ꯍꯥꯏꯕꯗꯣ ꯊꯃꯣꯏ ꯐꯥꯊꯔꯒ ꯑꯝꯇꯪ ꯈꯟꯊꯕ ꯑꯃ ꯆꯪꯉꯦ꯫ ꯑꯗꯨꯒ NRC document ꯂꯩꯇꯦ ꯍꯥꯏꯕꯗꯤ ꯁꯨꯡꯌꯥ ꯌꯥꯔꯣꯏ꯫ ꯑꯗꯨꯒ ꯃꯤꯌꯥꯝꯅ NRC ꯗꯣꯀꯨꯃꯦꯟꯁꯤꯒꯤ ꯃꯇꯥꯡꯗ ꯂꯩꯕꯒꯤ ꯃꯔꯝ ꯃꯌꯥꯝ ꯑꯃ ꯄꯨꯊꯣꯛꯑꯦ꯫ ꯄꯩꯁꯥ ꯊꯥꯗꯣꯛꯈꯤꯕꯗꯨ ꯀꯅꯥꯅꯣꯃ ꯍꯦꯠ ꯑꯃꯗꯗꯤ ꯄꯩꯁꯥ ꯆꯠꯂꯝꯒꯅꯤ ꯃꯇꯝꯗꯨꯒꯤ ꯑꯦꯀꯥꯎꯟꯗꯣ꯫ ꯍꯥꯏꯔꯤꯕ ꯃꯌꯥꯝꯁꯤ ꯊꯤꯗꯣꯛꯄ ꯍꯥꯏꯁꯦ ꯒꯣꯔꯃꯦꯟ ꯄꯥꯜꯂꯤꯕ BJPꯒꯤ ꯑꯃꯗꯤ ꯑꯣꯅꯔꯦꯕꯜ MP ꯑꯅꯤ, ꯔꯥꯖ꯭ꯌ ꯁꯚꯥ MP ꯌꯥꯎꯅ, ꯔꯥꯖ꯭ꯌ ꯁꯚꯥ MPꯗꯁꯨ ꯑꯩꯈꯣꯏ ꯔꯤꯄ꯭ꯔꯖꯦꯟꯇꯦꯁꯟ ꯄꯤꯌꯦꯕ꯫ ꯑꯗꯨꯒ ꯉꯁꯥꯏꯒꯤ ꯌꯥꯎꯅ ꯇꯧꯕꯤꯒꯗꯕꯅꯤ꯫ ꯑꯗꯨꯕꯨ ꯃꯤꯌꯥꯝꯒꯤ ꯏꯍꯨꯜ ꯈꯪꯕꯤꯔꯒ ꯑꯩꯅ ꯄꯨꯈꯠꯆꯔꯤꯁꯦ ꯃꯌꯥꯝꯒꯤ ꯁꯦꯟꯇꯤꯃꯦꯟꯗ ꯄꯨꯈꯠꯆꯕꯅꯦꯅ ꯍꯥꯏꯕꯤꯔꯗꯤ ꯐꯗꯕꯅꯦ꯫ ꯑꯩ ꯂꯅꯥꯏ ꯑꯣꯏꯅ ꯇꯧꯖꯕꯅꯦ ꯍꯥꯏꯕꯗꯤ ꯄꯣꯂꯤꯇꯤꯛꯁꯇ ꯂꯅꯥꯏ ꯍꯥꯏꯕ ꯂꯩꯇꯦ꯫ ꯄꯣꯂꯤꯇꯤꯛꯁꯇ ꯃꯤꯌꯥꯝꯒꯤ ꯇꯧꯕꯤꯔꯤꯕ ꯊꯕꯛ ꯈꯨꯗꯤꯡꯃꯛꯁꯦ ꯃꯅꯤꯄꯨꯔ ꯃꯤꯌꯥꯝꯒꯤꯗꯃꯛ ꯑꯩꯅ ꯃꯅꯤꯄꯨꯔ ꯃꯤꯌꯥꯝꯅ ꯂꯩꯔꯤꯕ ꯏꯂꯦꯛꯁꯟ ꯀꯥꯔꯕꯁꯤꯡꯁꯤꯗ ꯁꯤꯟꯅꯔꯒ ꯃꯤꯌꯥꯝꯒꯤꯗꯃꯛ ꯆꯦꯟꯕꯤꯕꯅꯦ ꯍꯥꯏꯇꯥꯔꯦ ꯃꯣꯏꯅ ꯇꯧꯕꯤꯔꯤꯁꯦ꯫ ꯑꯗꯨꯃꯥꯏꯅ ꯑꯩ ꯊꯝꯖꯒꯦ꯫